ꯍꯜꯂꯣ, ꯏꯆꯤꯟ ꯏꯅꯥꯎ ꯃꯌꯥꯝ ꯄꯨꯝꯅꯃꯛ, ꯒꯣꯕꯤꯟ ꯁꯄꯣꯟ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯀꯣꯝꯅ ꯈꯨꯔꯨꯝꯖꯔꯤ, ꯏꯆꯤꯟ ꯏꯅꯥꯎ ꯃꯌꯥꯝ ꯄꯨꯝꯅꯃꯛ꯫ ꯑꯗꯨꯕꯨ ꯏꯆꯤꯟ ꯏꯅꯥꯎ ꯃꯌꯥꯝ ꯄꯨꯝꯅꯃꯛ, ꯉꯁꯤꯒꯤ ꯚꯦꯖꯤꯇꯦꯕꯜ ꯑꯥꯏꯇꯦꯝꯁꯤꯡꯅꯤ ꯃꯌꯥꯝ, ꯁꯥ ꯃꯔꯣꯏ ꯏꯀꯥꯏꯊꯕꯤ ꯂꯩꯔꯦ, ꯊꯔꯣꯏ ꯄ꯭ꯔꯦꯛ ꯄ꯭ꯔꯦꯛ ꯂꯥꯎꯕꯤ ꯂꯩꯔꯦ, ꯕꯦꯂꯦꯟꯗ꯭ꯔꯤ ꯄ꯭ꯔꯦꯛ ꯄ꯭ꯔꯦꯛ ꯂꯥꯎꯕꯤ, ꯁꯥ ꯃꯔꯣꯏ ꯄ꯭ꯔꯦꯛ ꯄ꯭ꯔꯦꯛ ꯂꯥꯎꯕꯤ, ꯁꯨꯃꯥꯏꯅ ꯇꯧꯗꯅ ꯏꯀꯥꯏꯊꯕꯤ ꯄ꯭ꯔꯦꯛ ꯄ꯭ꯔꯦꯛ ꯂꯥꯎꯕꯤ ꯂꯩꯔꯦ꯫ ꯏꯁꯤꯡꯒꯤ ꯐꯤꯕꯝꯁꯨ ꯐꯖꯔꯦ꯫ ꯏꯁꯤꯡ ꯏꯆꯥꯎꯔꯦ꯫ ꯁꯤꯗ ꯏꯃꯥ ꯊꯕꯥꯇꯣꯟ ꯂꯩꯔꯦ, ꯁꯤꯗ ꯀꯛꯆꯤꯡꯒꯤ ꯏꯇꯩꯃ ꯁꯣꯖꯤꯅꯤ ꯍꯣꯏ, ꯏꯃꯥ ꯇꯣꯝꯆꯧꯕꯤ ꯁꯤꯗ ꯁꯨꯃꯥꯏꯅ ꯇꯧꯔ ꯂꯩꯔꯦ꯫ ꯃꯌꯥꯝ ꯄꯨꯝꯅꯃꯛ ꯁꯥꯇꯤꯟꯅ ꯁꯥꯇꯤꯟ ꯂꯣꯏ ꯈꯟꯒꯠꯅꯗꯅ ꯅꯣꯡꯂꯛꯁꯤꯗ ꯑꯩꯈꯣꯏ ꯋꯥꯅ ꯌꯣꯜꯂꯒ ꯈꯥꯡꯖꯔꯤ ꯍꯧꯖꯤꯛ꯫ ꯃꯌꯥꯝ ꯃꯈꯥ ꯇꯥꯕ ꯃꯊꯪ ꯃꯊꯪ ꯑꯩ ꯎꯠꯆꯔꯛꯀꯦ꯫ ꯃꯌꯥꯝ ꯃꯊꯪ ꯃꯊꯪ ꯄꯨꯟꯅ ꯌꯦꯡꯃꯤꯟꯅꯁꯤ꯫ ꯑꯩꯈꯣꯏ ꯏꯇꯩꯃ ꯁꯤꯂꯥ ꯍꯣꯏꯁꯨ ꯁꯣꯝꯗ ꯂꯩꯔꯦ꯫ ꯕꯤꯁꯦꯟꯄꯨꯔꯒꯤ ꯏꯇꯩꯃ ꯁꯤꯂꯥ ꯍꯣꯏꯁꯨ ꯁꯤꯗ ꯃꯌꯥꯝ ꯂꯩꯕ ꯂꯥꯛꯁꯟꯕꯤꯔꯣ ꯃꯌꯥꯝ, ꯑꯍꯣꯡꯕ ꯃꯃꯜꯗ ꯄꯤꯔꯅꯤ ꯃꯌꯥꯝ꯫ ꯄ꯭ꯔꯦꯛ ꯄ꯭ꯔꯦꯛ ꯂꯥꯎꯕꯤꯗꯅ ꯃꯈꯥ ꯇꯥꯕ ꯃꯊꯪ ꯃꯊꯪ ꯚꯤꯗꯤꯑꯣ ꯃꯊꯪ ꯃꯊꯪ ꯁ꯭ꯇꯦꯞ ꯕꯥꯏ ꯁ꯭ꯇꯦꯞ ꯑꯩ ꯅꯝꯖꯔꯛꯀꯦ꯫ ꯃꯊꯪ ꯃꯊꯪ ꯄꯨꯟꯅ ꯌꯦꯡꯃꯤꯟꯅꯁꯤ ꯃꯌꯥꯝ꯫ ꯀꯩ ꯂꯝꯗꯩ ꯑꯣꯏꯗꯣꯏꯅꯣ ꯏꯃꯥ? ꯑꯩꯔꯣ? ꯈꯥꯡꯉꯕꯣꯛꯇꯒꯤ꯫ ꯈꯥꯡꯉꯕꯣꯛꯇꯒꯤ꯫ ꯏꯃꯥ ꯃꯤꯡꯗꯤ ꯀꯩ ꯀꯧꯕ ꯏꯃꯥ? ꯊꯣꯏꯔꯝꯕꯤꯅꯤ꯫ ꯏꯃꯥꯗꯤ ꯑꯗꯨꯝ ꯑꯩꯉꯣꯟꯗ ꯄꯣꯠ ꯂꯧꯕ, ꯑꯗꯨꯝ ꯃꯤꯡꯗꯣ ꯈꯪꯅꯗꯕ ꯏꯃꯥ, ꯉꯁꯤꯗꯤ ꯈꯪꯅꯔꯦ꯫ ꯁꯥꯃꯩ 100 ꯏꯃꯥ꯫ ꯍꯟꯖꯔꯒꯦ ꯍꯥꯏꯔꯒꯦ꯫ ꯄ꯭ꯔꯦꯛ ꯄ꯭ꯔꯦꯛ ꯂꯥꯎꯕꯤ ꯁꯥꯃꯩ ꯍꯟꯖꯔꯒꯦ꯫ ꯑꯩ ꯄꯨꯔꯅꯤꯃꯥ ꯅꯨꯃꯤꯠ ꯑꯩ ꯀꯥꯗ꯭ꯔꯦ꯫ ꯐꯖꯔꯦ꯫ ꯂꯧꯕꯨꯛ ꯊꯔꯣꯏ ꯐꯖꯕ ꯄ꯭ꯔꯦꯛ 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 ꯂꯥꯎꯕ ꯌꯥꯎꯔꯤ ꯂꯥ꯫ ꯁꯦ, ꯑꯝꯇ ꯍꯜꯂꯛꯑꯣ ꯀꯌꯥ? ꯍꯜꯂꯛꯑꯦ, ꯍꯜꯂꯛꯑꯦ, ꯏꯃꯥ, ꯐꯔꯦ꯫ ꯃꯁꯤꯡꯒ ꯊꯤꯗꯦ꯫ ꯃꯌꯥꯝ ꯁꯥ ꯃꯔꯣꯏ 100 ꯍꯦꯛꯇ ꯍꯥꯞꯆꯈꯤꯒꯦ, ꯑꯃꯨꯛ ꯃꯊꯪ ꯑꯃꯨꯛ ꯌꯦꯡꯖꯔꯒꯦ ꯃꯌꯥꯝ꯫ ꯀꯦꯃꯦꯔꯥ ꯃꯦꯟ ꯂꯩꯇ꯭ꯔꯦ, ꯉꯁꯤꯗꯤ ꯏꯊꯟꯗ ꯑꯣꯏꯔꯦ ꯃꯌꯥꯝ꯫ ꯊꯕꯥꯇꯣꯟ ꯍꯥꯏ ꯅꯨꯡꯁꯤꯗꯤ ꯌꯦꯡꯉꯁꯤ, ꯅꯣꯡꯂꯛꯇ꯫ ꯏꯃꯥ ꯊꯕꯥꯇꯣꯟ! ꯍꯣꯏ, ꯅꯨꯡꯁꯤꯗꯤ ꯌꯦꯡꯉꯁꯤ, ꯅꯣꯡꯂꯛꯁꯤꯗ ꯈꯥꯡꯅ ꯁꯤ ꯀꯌꯥꯒꯤꯗꯃꯛꯇꯅꯣ, ꯏꯆꯥ ꯏꯁꯨꯒꯤꯗꯃꯛꯇ ꯃꯃꯥ ꯆꯥ ꯑꯣꯏꯕ ꯑꯩꯈꯣꯏꯅ, ꯏꯃꯥ ꯏꯄꯥꯅ ꯑꯁꯨꯛꯀꯤ ꯃꯇꯤꯛ ꯋꯥꯅ ꯏꯇꯩꯃ ꯁꯣꯖꯤꯅꯤꯀꯥ ꯁꯤ ꯃꯊꯛꯇ ꯐꯝꯅ ꯂꯩꯔꯦ꯫ ꯃꯆꯥꯒꯤꯗꯃꯛꯇ ꯃꯃꯥꯅ ꯍꯣꯠꯅꯕꯒꯤ ꯆꯥꯡ ꯀꯌꯥ ꯃꯇꯤꯛ ꯍꯣꯠꯅꯩ ꯌꯦꯡꯉꯨ꯫ ꯏꯃꯥ ꯂꯂꯤꯇꯥꯕꯤꯒ ꯌꯦꯡꯉꯨ꯫ ꯅꯣꯡꯂꯛꯁꯤꯗ ꯁꯤ ꯀꯨꯞꯇꯅ ꯈꯣꯠꯇꯅ ꯏꯃꯥ ꯃꯥꯙꯕꯇꯤꯒ ꯌꯦꯡꯉꯨ꯫ ꯁꯤ ꯏꯃꯥ ꯇꯣꯝꯆꯧꯕꯤꯒ ꯌꯦꯡꯉꯨ꯫ ꯁꯤ ꯏꯃꯥ ꯑꯃꯅ, ꯏꯃꯥ ꯑꯃꯒꯤ ꯊꯧꯗꯥꯡ ꯀꯌꯥ ꯃꯇꯤꯛ ꯆꯥꯎꯏ꯫ ꯐꯅꯦꯛ ꯄꯨꯡꯂꯨꯞ ꯂꯨꯞꯄꯦ ꯍꯧꯖꯤꯛ꯫ ꯁꯥꯇꯤꯟ ꯀꯩꯅꯣ ꯌꯥꯎꯗꯅ ꯏꯃꯥ ꯇꯣꯝꯆꯧꯕꯤ ꯌꯦꯡꯉꯨ꯫ ꯏꯃꯥ ꯑꯃꯅ ꯃꯆꯥꯒꯤꯗꯃꯛꯇ, ꯃꯆꯥ ꯃꯁꯨꯒꯤꯗꯃꯛꯇ ꯀꯌꯥꯃꯨꯛ ꯃꯇꯤꯛ ꯍꯣꯠꯅꯩ ꯍꯥꯏꯕꯁꯤ ꯃꯌꯥꯝ ꯁꯤꯗ ꯈꯪꯕꯤꯌꯨ ꯃꯌꯥꯝ꯫ ꯑꯗꯨꯅ ꯏꯃꯥ ꯑꯣꯏꯕꯤꯁꯤꯡꯁꯦ ꯌꯥꯝꯅ ꯂꯨꯅ ꯂꯨꯅ ꯇꯧꯕꯤꯒꯗꯕꯅꯤ ꯃꯌꯥꯝ꯫ ꯏꯃꯥꯅ ꯃꯆꯥ ꯑꯩꯈꯣꯏꯒꯤꯗꯃꯛꯇ ꯍꯣꯠꯅꯕꯒꯤ ꯆꯥꯡ ꯑꯁꯦ ꯁꯤ ꯈꯨ ꯊꯛꯄ ꯃꯤꯇꯅ ꯈꯪꯒꯗꯕꯅꯤ, ꯊꯦꯡꯅꯔꯤꯕ ꯃꯤꯇꯅ ꯈꯪꯒꯗꯕꯅꯤ ꯏꯃꯥꯒꯤ ꯑꯋꯥꯕꯁꯤꯡꯁꯦ ꯃꯌꯥꯝ꯫ ꯑꯗꯨꯅ ꯃꯃꯥ ꯃꯆꯥ ꯑꯣꯏꯕ ꯑꯩꯈꯣꯏꯅ ꯏꯃꯥ ꯏꯄꯥꯕꯨ ꯑꯍꯟ ꯑꯣꯏꯕ ꯃꯇꯝꯗ ꯑꯩꯈꯣꯏ ꯑꯣꯜ ꯑꯦꯖ ꯍꯣꯝꯗ ꯊꯝꯕꯒꯤ ꯃꯍꯨꯠꯇ ꯌꯨꯝꯗ ꯅꯨꯡꯉꯥꯏ ꯅꯨꯡꯉꯥꯏꯅ ꯊꯝꯕꯤꯒꯗꯕꯅꯤ꯫ ꯏꯃꯥ ꯏꯄꯥꯕꯨ ꯂꯨꯅ ꯇꯧꯒꯗꯕꯅꯤ, ꯅꯨꯡꯁꯤꯅ ꯇꯧꯕꯤꯒꯗꯕꯅꯤ ꯏꯃꯥ ꯏꯄꯥꯁꯤꯡꯁꯦ꯫ ꯃꯆꯥ ꯑꯃꯕꯨ ꯃꯤ ꯑꯣꯏꯅꯕ ꯍꯣꯠꯅꯕꯗ ꯀꯌꯥ ꯃꯇꯤꯛ ꯋꯥꯅ ꯑꯩꯈꯣꯏ ꯅꯣꯡꯖꯨ ꯅꯨꯡꯁꯥ ꯈꯥꯛꯇꯅ ꯏꯃꯥ ꯏꯄꯥꯅ ꯍꯣꯠꯅꯩ ꯍꯥꯏꯕꯗꯨꯃ ꯁꯤꯗ ꯂꯩꯖꯔꯦ ꯃꯌꯥꯝ꯫ ꯅꯣꯡꯂꯛꯁꯤꯗ ꯏꯃꯥꯁꯤꯡꯁꯤꯅ ꯌꯣꯜꯂꯤ ꯃꯌꯥꯝ, ꯇꯧꯔꯤ ꯃꯌꯥꯝ꯫ ꯆꯥꯝꯃꯅꯤ ꯏꯃꯥ꯫ ꯉꯝꯖꯔꯣꯏ ꯏꯃꯥ, ꯑꯁꯤ ꯃꯤ 56 ꯀꯩꯅꯣ ꯇꯧꯏ꯫ ꯇꯔꯦꯠ, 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 ꯃꯇꯦꯛ ꯄꯤꯔꯤ꯫ ꯄ꯭ꯔꯦꯛ ꯄ꯭ꯔꯦꯛ ꯂꯥꯎꯕꯅꯤ꯫ ꯃꯌꯥꯝ ꯅꯣꯡ ꯆꯨꯕꯅ ꯃꯔꯝ ꯑꯣꯏꯔꯒ ꯃꯤꯁꯦ ꯇꯤꯠ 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 ꯂꯥꯛꯑꯦ ꯃꯌꯥꯝ꯫ ꯂꯩꯖꯔꯦ, ꯂꯩꯖꯔꯦ, ꯏꯀꯥꯏꯊꯕꯤ꯫ ꯊꯔꯣꯏ ꯄ꯭ꯔꯦꯛ ꯄ꯭ꯔꯦꯛ ꯂꯥꯎꯕꯤ, ꯏꯀꯥꯏꯊꯕꯤ ꯄ꯭ꯔꯦꯛ ꯄ꯭ꯔꯦꯛ ꯂꯥꯎꯕꯤ, ꯁꯥ ꯃꯩ ꯄ꯭ꯔꯦꯛ ꯄ꯭ꯔꯦꯛ ꯂꯥꯎꯕꯤ ꯂꯩꯔꯦ ꯂꯥꯎ꯫ ꯂꯩꯕ ꯂꯥꯛꯆꯕꯤ ꯃꯌꯥꯝ, ꯏꯀꯥꯏꯊꯕꯤ ꯄ꯭ꯔꯦꯛ ꯄ꯭ꯔꯦꯛ ꯂꯥꯎꯕꯤ, ꯁꯥ ꯃꯩ ꯄ꯭ꯔꯦꯛ ꯄ꯭ꯔꯦꯛ ꯂꯥꯎꯕꯤ꯫ ꯁꯤ ꯅꯠꯇ꯭ꯔꯣ ꯁꯦ? ꯑꯗꯨꯅ ꯄꯣꯡ ꯍꯋꯥꯏꯒ꯫ ꯑꯗꯨ ꯄꯣꯠꯅꯤꯗ꯫ ꯃꯌꯥꯝ ꯄꯦꯛ ꯄꯦꯛ ꯂꯥꯎꯕꯤ ꯉꯥꯛꯇꯅꯤ ꯃꯌꯥꯝ꯫ ꯑꯄꯥꯝ ꯑꯄꯥꯝꯕ ꯈꯜꯂꯒ ꯄꯦꯛ ꯄꯦꯛ ꯂꯥꯎꯕꯤ, ꯈꯜꯂ ꯈꯜꯂ ꯂꯧꯈꯥꯏꯕ ꯌꯥꯏ꯫ ꯚꯥꯏ, ꯀꯣꯡꯀ꯭ꯋꯥ ꯃꯔꯨ ꯀꯌꯥ ꯄꯤꯔꯦ ꯆꯥꯝꯃꯗ? ꯆꯥꯝꯃꯗ 450 ꯂꯩꯔꯦ, 400 ꯂꯩꯔꯦ꯫ ꯃꯅꯥꯗꯤ ꯀꯌꯥ ꯄꯤꯔꯦ ꯐꯥꯏꯗ? ꯃꯅꯥ, ꯀꯝꯄꯅꯤ ꯃꯅꯥ ꯂꯩꯔꯦ, 250꯫ 250, ꯍꯣꯡꯉꯦꯀꯣ꯫ ꯁꯨꯃꯥꯏꯅ ꯂꯩꯔꯦ꯫ ꯉꯥꯔꯤ ꯑꯍꯥꯎꯕꯤ ꯂꯩꯔꯦ꯫ ꯋꯥꯡꯅꯥ ꯑꯍꯥꯎꯕ꯫ ꯕꯖꯥꯔꯒꯤ ꯐꯤꯕꯝ, ꯅꯣꯡ ꯆꯨꯕꯅꯤꯅ ꯁꯥꯇꯤꯟ ꯉꯥꯛꯇ ꯉꯥꯏꯅꯈ꯭ꯔꯦ꯫ ꯃꯌꯥꯝ ꯄꯣꯠ ꯆꯩ ꯁꯣꯝꯗ ꯌꯣꯟꯕ ꯂꯣꯏꯁꯤꯜꯂꯦ꯫ ꯊꯔꯣꯏ ꯏꯁꯤꯡꯗꯤ ꯂꯩꯔꯦ꯫ ꯁꯤꯗ ꯈꯔ ꯂꯩꯔꯦ꯫ ꯁꯤ ꯂꯣꯏꯔꯒ ꯌꯨꯝꯗ ꯍꯜꯂꯅꯤ꯫ ꯑꯗꯨꯒ ꯎꯁꯣꯞ ꯌꯥꯎꯊꯔꯨꯔꯅꯤ꯫ ꯄ꯭ꯔꯦꯛ ꯄ꯭ꯔꯦꯛ ꯂꯥꯎꯕꯤꯗ ꯇꯧꯈꯥꯏꯔꯒ ꯁꯤ ꯅꯩꯈꯥꯏꯔꯦ꯫ ꯑꯍꯥꯎ ꯐꯨꯊꯔꯒꯦ ꯃꯌꯥꯝ꯫ ꯏꯆꯟ ꯑꯁꯥ ꯁꯣꯝꯗ ꯂꯩꯔꯦ꯫ ꯅꯪ ꯅꯝꯕꯤꯔꯛꯀꯦ ꯍꯥꯏꯕꯅꯦ꯫ ꯂꯩꯔꯦ, ꯂꯥꯎ, ꯂꯧꯕꯨꯛ ꯊꯔꯣꯏ ꯄ꯭ꯔꯦꯛ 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 ꯂꯥꯎꯕꯤ, ꯑꯍꯥꯎꯕꯤ ꯂꯧꯕꯨꯛ ꯊꯔꯣꯏ ꯂꯥꯎ꯫ ꯂꯨꯄꯥ ꯑꯅꯤꯗ ꯃꯧꯗ꯭ꯔꯥ ꯈꯛꯇꯪ ꯁꯥꯔꯦ ꯂꯥꯎ, ꯉꯁꯤꯒꯤ ꯑꯣꯏꯅ ꯑꯣꯐꯔꯅꯤ꯫ ꯉꯁꯤꯒꯤ ꯑꯣꯏꯅ ꯑꯣꯐꯔ ꯊꯥꯖꯔꯒꯦ꯫ ꯑꯅꯤꯗ ꯃꯧꯗ꯭ꯔꯥ꯫ ꯅꯍꯥꯟꯈꯩꯕꯨꯗꯤ 55, 50ꯒꯤ ꯌꯣꯟꯕꯅꯦꯕꯀꯣ꯫ ꯉꯁꯤꯗꯤ ꯎꯁꯣꯞꯁꯨ ꯂꯩꯕ, ꯅꯣꯡꯁꯨ ꯆꯨꯕ, ꯅꯣꯡꯃꯥꯏꯖꯤꯡ ꯑꯣꯏꯕ꯫ ꯑꯩꯈꯣꯏꯒꯤ ꯂꯨꯀꯣꯛ ꯄꯨꯝꯗ ꯂꯦꯟ ꯇꯥꯔꯤ ꯃꯑꯣꯡꯗ ꯇꯧꯔꯦ ꯉꯁꯤꯗꯤ꯫ ꯑꯗꯨꯅ ꯍꯣꯡꯅ ꯌꯣꯟꯊꯣꯛ ꯇꯥꯔꯦ꯫ ꯃꯣꯗꯤ ꯂꯥꯛꯑꯝꯕꯩ ꯁꯥꯎꯗꯅ ꯅꯣꯡꯁꯨ ꯍꯥꯡꯉꯨ ꯌꯥꯗ꯭ꯔꯦ꯫ 100 ꯄꯜꯂꯦ꯫ ꯉꯥꯒꯨꯕꯤ ꯂꯣꯏ ꯁꯤꯈꯤꯗ꯭ꯔꯦ꯫ ꯄꯦꯛ ꯄꯦꯛ ꯂꯥꯏ, ꯂꯥꯏ ꯊꯥꯕꯁꯤ ꯀꯥꯟꯅꯩꯌꯦ꯫ ꯑꯩꯈꯣꯏ ꯎꯀꯥꯕꯤꯁꯦ ꯑꯝꯇ ꯊꯥꯒꯦ꯫ ꯀꯥꯟꯅꯗꯦ꯫ ꯂꯥꯏ ꯊꯥꯕꯁꯦ ꯎꯀꯥꯕꯤ, ꯀꯩꯅꯣꯁꯦ, ꯊꯔꯣꯏꯁꯦ ꯂꯣꯏ ꯁꯤꯠꯈ꯭ꯔꯦ ꯍꯧꯖꯤꯛ꯫ ꯉꯥꯛꯇꯪꯗ꯫ ꯑꯁ, ꯎꯀꯥꯕꯤꯒ ꯌꯥꯝ ꯄꯥꯝꯖꯗ꯭ꯔꯦ꯫ ꯉꯥ ꯏꯕꯨꯡꯉꯣ ꯄꯋꯥ ꯑꯃ ꯆꯥꯔꯒ꯫ ꯅꯍꯥꯟ ꯅꯣꯏ ꯎꯀꯥꯕꯤꯗꯣ ꯏꯕꯦꯝꯃ ꯀꯦꯖꯤ ꯑꯃ ꯂꯧꯕꯗꯅ ꯄꯋꯥ ꯑꯍꯨꯝꯈꯛ꯫ ꯄꯋꯥ ꯑꯍꯨꯝꯈꯛ꯫ ꯃꯆꯤꯟ ꯊꯤ ꯍꯥꯏꯅꯦ꯫ ꯄꯋꯥ ꯄꯋꯥ ꯑꯣꯟꯈ꯭ꯔꯦ, ꯄꯋꯥ ꯑꯍꯨꯝꯈꯛ ꯊꯣꯛꯑꯦ꯫ ꯆꯤꯡꯉꯦ, ꯄꯋꯥ ꯄꯋꯥ꯫ ꯂꯥꯏꯔꯦꯝꯕꯤꯅ ꯆꯥꯁꯤꯗꯤ ꯏꯕꯦꯝꯃ ꯑꯩ꯫ ꯄꯋꯥ ꯄꯋꯥꯗꯤ ꯆꯤꯡꯕꯅꯦ꯫ ꯍꯥꯏꯗꯤ ꯄꯨꯂꯞ ꯊꯥꯡꯒꯠꯂꯛꯄꯀꯣ꯫ ꯅꯣꯏꯗꯩꯅꯦ, ꯁꯤ ꯅꯨꯄꯤ ꯈꯪꯉꯤꯗꯨꯗꯤ ꯅꯪꯅ ꯈꯪꯉꯣꯏ꯫ ꯆꯤꯡꯕꯅꯦꯕ, ꯄꯋꯥ ꯏꯇꯩꯃ ꯒ꯭ꯔꯥꯝ 100 200 ꯇꯧꯈꯤꯕꯗꯣ, ꯑꯗꯨꯏ ꯒ꯭ꯔꯥꯝ 200 200 ꯍꯥꯞꯄꯦꯕ꯫ ꯑꯣ, ꯑꯗꯨꯅꯅꯦ꯫ ꯑꯗꯨꯗꯤ ꯁꯣꯝꯅ ꯆꯤꯡꯕꯅꯦ꯫ ꯃꯅꯨꯡꯗꯩ ꯂꯧꯕꯗꯣ ꯒ꯭ꯔꯥꯝ 200 200 ꯍꯥꯞꯄꯦꯕ꯫ ꯑꯣ꯫ ꯑꯗꯨꯗꯨꯅꯅꯦ, ꯃꯅꯨꯡꯗꯨꯃ ꯂꯧꯔꯦ꯫ ꯐꯩ, ꯐꯩ꯫ ꯑꯗꯨꯗꯤ, ꯖꯩ ꯂꯥꯏ ꯏꯃꯥ ꯏꯕꯦꯝꯃ, ꯍꯌꯦꯡ ꯑꯩ ꯂꯨꯄꯥ 60 ꯃꯔꯨ ꯑꯃ ꯉꯝꯖꯒꯦ꯫ ꯉꯁꯤ 40 ꯌꯣꯜꯂꯁꯨ꯫ Thank you, all the best, ꯏꯆꯤꯟ ꯏꯅꯥꯎ ꯃꯌꯥꯝ ꯄꯨꯝꯅꯃꯛ꯫ ꯑꯩꯒꯤ ꯆꯦꯅꯦꯜꯁꯤꯕꯨ ꯌꯦꯡꯕꯤꯔꯤꯕ ꯏꯆꯤꯟ ꯏꯅꯥꯎ ꯃꯌꯥꯝ ꯄꯨꯝꯅꯃꯛꯄꯨ ꯍꯟꯅ ꯍꯟꯅ ꯑꯃꯨꯛꯀ ꯍꯟꯅ ꯊꯥꯒꯠꯆꯕ ꯐꯣꯡꯗꯣꯛꯆꯔꯤ꯫ ꯆꯋꯥꯏ ꯀꯦꯖꯤꯗ ꯀꯌꯥ ꯄꯤꯔꯤ ꯏꯕꯦꯝꯃ? 90꯫ ꯐꯖꯔꯦ꯫ ꯑꯂꯨ ꯄ꯭ꯔꯦꯛ ꯄ꯭ꯔꯦꯛ ꯂꯥꯎꯕꯤ ꯀꯣꯕꯤ ꯂꯩ꯫ ꯂꯩꯔꯦ꯫ ꯁꯨꯃꯥꯏꯅ ꯂꯩꯔꯦ ꯃꯌꯥꯝ, ꯏꯇꯥꯛ ꯇꯥꯛꯑꯦ꯫ ꯍꯧꯖꯤꯛ ꯂꯣꯏꯁꯤꯜꯂꯛꯄꯩ ꯇꯥꯏꯃꯤꯡꯅꯤ ꯃꯌꯥꯝ꯫ ꯂꯩꯔꯤꯕ ꯚ꯭ꯌꯨꯒꯤ ꯐꯤꯕꯝ, ꯋꯦꯗꯔꯒꯤ ꯐꯤꯕꯝ ꯑꯗꯨꯛꯀꯤ ꯃꯇꯤꯛ ꯃꯝꯃꯦ꯫ ꯐꯖꯔꯦ꯫ ꯏꯃꯥ, ꯏꯇꯩꯃ, ꯉꯁꯤ ꯄꯣꯌꯦꯡ ꯆꯥꯡ ꯀꯝꯗꯧꯕꯤꯔꯤꯒꯦ? ꯉꯁꯤ ꯄꯣꯌꯦꯡ ꯆꯥꯌꯦꯡꯁꯦ ꯃꯨꯁꯂꯥ ꯇꯥꯔꯦ꯫ ꯃꯨꯁꯂꯥ ꯇꯥꯔꯦ꯫ ꯃꯨꯁꯂꯥꯗꯣ ꯈꯪꯕ꯭ꯔꯥ? ꯃꯨꯁꯂꯥꯗꯣ꯫ ꯃꯨꯁꯂꯥ ꯂꯣꯏ ꯇꯥꯔꯦ꯫ ꯃꯨꯁꯂꯥ ꯇꯥꯔꯦ꯫ ꯍꯪꯒꯥꯝ ꯍꯥꯏꯔꯦ ꯕꯔꯥ ꯕꯔꯥ ꯄꯠꯂꯦ꯫ ꯍꯥ? ꯐꯖꯔꯦ, ꯅꯨꯡꯉꯥꯏꯔꯦ꯫ ꯅꯨꯡꯉꯥꯏꯔꯦ꯫ ꯕꯦꯂꯦꯟꯗ꯭ꯔꯤ ꯍꯥꯏꯔꯦ ꯁꯤꯠꯇ꯭ꯔꯦ꯫ ꯕꯦꯂꯦꯟꯗ꯭ꯔꯤ ꯍꯥꯏꯔꯦ ꯁꯤꯠꯇ꯭ꯔꯦ꯫ ꯄ꯭ꯔꯦꯛ ꯄ꯭ꯔꯦꯛ ꯂꯥꯎꯕꯤꯗ꯫ ꯑꯩꯔꯣ, ꯑꯩ ꯏꯆꯦꯗꯤ ꯅꯣꯡ ꯍꯋꯥꯏ ꯍꯥꯏꯔꯦ꯫ ꯏꯇꯩꯃꯒꯤ ꯄꯩꯁꯥꯁꯦ ꯂꯨꯃꯥꯏ ꯄꯤꯛ ꯊꯟꯕ ꯃꯥꯜꯂꯤꯗ ꯉꯁꯤꯗꯤ꯫ ꯁꯤ ꯀꯌꯥꯅꯣꯅꯦ? 10 ꯄꯤꯕ ꯑꯃ꯫ ꯀ꯭ꯋꯥ ꯖꯔꯗꯥ ꯑꯃ ꯄꯤꯁꯜꯂꯦ꯫ ꯆꯥꯊꯣꯛꯂꯦ ꯑꯩꯈꯣꯏ ꯏꯇꯩꯃ ꯁꯃꯥꯅ ꯄꯤꯔꯛꯄ ꯀ꯭ꯋꯥ ꯖꯔꯗꯥꯁꯦ꯫ ꯁꯤ ꯏꯇꯩꯃ ꯂꯨꯄꯥ 10 ꯍꯟꯕꯤꯔꯣ, ꯏꯇꯩꯃ꯫ ꯍꯥ? ꯑꯊꯨꯝꯕ? ꯑꯩꯗꯤ ꯑꯊꯨꯝꯕ ꯌꯥꯝ ꯄꯥꯝꯃꯦ, ꯍꯥꯞꯄꯛꯑꯣ꯫ ꯁꯦ꯫ ꯏꯇꯩꯃ ꯏꯕꯥꯅꯤ ꯑꯝꯇ ꯃꯨꯛꯕꯥꯡ꯫ ꯏꯇꯩꯃ꯫ ꯂꯧ, ꯂꯧ, ꯏꯇꯩꯃ ꯃꯨꯛꯕꯥꯡ ꯑꯝꯇ ꯇꯧꯊꯣꯛꯁꯤ, ꯏꯇꯩꯃ ꯏꯕꯥꯅꯤ꯫ ꯌꯥꯏꯌꯦ, ꯃꯨꯛꯕꯥꯡ꯫ ꯀꯩ ꯇꯧꯒꯦ ꯍꯥꯏꯅꯣ? ꯑꯩꯗꯤ ꯁꯥ ꯌꯦꯟ ꯆꯥꯔꯦ, ꯉꯥꯄꯨꯝ ꯑꯃꯃꯝ ꯅꯠꯇ꯭ꯔꯒ ꯌꯦꯔꯨꯝ 50 50, ꯏꯇꯩꯃ꯫ ꯌꯥꯏ, ꯌꯥꯏ, ꯌꯥꯏ꯫ ꯌꯦꯔꯨꯝ 50 ꯆꯥ ꯉꯝꯒꯗ꯭ꯔꯣ, ꯏꯇꯩꯃ ꯅꯪ? ꯌꯥꯏ, ꯑꯍꯟꯕ ꯂꯩꯇꯦ꯫ ꯑꯍꯟꯕ ꯂꯩꯇꯦ꯫ ꯑꯗꯨꯗꯤ ꯏꯕꯥꯅꯤ ꯂꯨꯄꯥ 1000, 1000 ꯊꯥꯅꯔ ꯇꯧꯁꯤ, ꯏꯇꯩꯃ꯫ ꯌꯥꯏ꯫ ꯌꯦꯁ, ꯑꯗꯨꯗꯤ ꯀꯔꯤ ꯅꯨꯃꯤꯠꯇ ꯇꯧꯁꯤꯒꯦ, ꯏꯇꯩꯃ? ꯌꯥꯏ, ꯌꯥꯏ꯫ ꯕꯟ ꯂꯩꯕ ꯅꯨꯃꯤꯠꯇ ꯑꯣꯏꯅ ꯇꯧꯔꯁꯦ꯫ ꯍꯥꯏꯗꯤ ꯑꯩꯈꯣꯏ ꯊꯕꯛꯁꯨ ꯂꯦꯞꯇꯕꯀꯣ꯫ ꯑꯗꯨꯃꯥꯏꯅ ꯇꯧꯔꯁꯦ, ꯕꯟ ꯁꯨꯇꯤ ꯂꯩꯕ ꯅꯨꯃꯤꯠꯇ ꯑꯩ ꯍꯥꯏꯔꯛꯑꯒꯦ, ꯏꯇꯩꯃ꯫ ꯏꯇꯩꯃꯗꯨꯅꯤ ꯈꯪꯗꯦ, ꯑꯩꯈꯣꯏꯗꯤ ꯈꯪꯗꯦ, ꯇꯧꯔꯁꯤ꯫ ꯏꯇꯩꯃ ꯁꯣꯝꯅ ꯌꯦꯡꯉꯒ ꯍꯥꯏꯕꯤꯔꯛꯑꯣ, ꯏꯇꯩꯃ, ꯅꯍꯥꯟꯅ꯫ ꯑꯣ, ꯇꯧꯁꯦ, ꯇꯧꯁꯦ꯫ ꯑꯗꯣ ꯉꯥꯄꯨꯝ ꯑꯃꯃꯝꯒ ꯇꯧꯔꯅꯤ, ꯁꯣꯏꯔꯅꯤ, ꯏꯇꯩꯃ꯫ ꯅꯣꯏ ꯅꯣꯏ ꯗꯤꯅꯥꯒ ꯁꯣꯏꯗꯅ ꯑꯩꯅꯒ ꯇꯧꯖꯔꯅꯤ ꯃꯊꯪ ꯅꯦꯛꯁ ꯚꯤꯗꯤꯑꯣꯗ, ꯈꯔ ꯇꯥꯏꯃꯤꯡ ꯆꯥꯕ ꯇꯥꯏꯃꯤꯡꯗ꯫ ꯃꯌꯥꯝ ꯌꯨꯝꯗ ꯍꯟꯕꯒꯤ ꯊꯣꯛꯂꯛꯑꯦ꯫ ꯏ-ꯔꯤꯛꯁꯣ ꯇꯣꯡꯉ ꯂꯥꯛꯏꯅꯤ ꯃꯌꯥꯝ꯫ ꯑꯣꯚꯔꯕ꯭ꯔꯤꯖ ꯌꯧꯁꯜꯂꯦ ꯍꯧꯖꯤꯛ꯫ ꯅꯣꯡꯂꯛꯁꯤꯗ ꯏꯃꯥ ꯏꯕꯦꯟ ꯃꯌꯥꯝ ꯑꯃꯁꯨ ꯌꯣꯜꯂꯤ꯫ ꯄꯣꯠ ꯆꯩ ꯑꯩꯈꯣꯏꯗꯤ ꯍꯜꯂꯛꯑꯦ꯫ ꯊꯔꯣꯏ ꯀꯧꯇꯥ ꯑꯍꯨꯝ ꯃꯔꯤ ꯂꯩꯍꯧꯔꯦ꯫ ꯏꯆꯟ ꯅꯨꯄꯤꯁꯤꯡ, ꯐꯝꯃꯤꯟꯅꯕ ꯏꯆꯟ ꯅꯨꯄꯤꯁꯤꯡꯗꯨꯗ ꯌꯣꯜꯂꯣꯅ ꯊꯝꯃꯝꯃꯦ, ꯍꯌꯦꯡ ꯌꯣꯜꯂꯁꯦꯅ꯫ ꯑꯗꯨ ꯑꯣꯚꯔ ꯕ꯭ꯔꯤꯖ ꯌꯧꯁꯜꯂꯦ꯫ ꯑꯩꯈꯣꯏ ꯍꯜꯂꯛꯑꯦ꯫ ꯁꯨꯃꯥꯏꯅ ꯇꯧꯗꯅ ꯑꯕꯣꯛꯀ ꯏꯕꯥꯅꯤ ꯏ-ꯔꯤꯛꯁꯣ ꯇꯣꯡꯉ ꯅꯨꯡꯉꯥꯏꯅ ꯂꯥꯛꯑꯦ ꯍꯧꯖꯤꯛ꯫ ꯍꯥꯏ, ꯑꯩꯈꯣꯏ ꯏꯁꯨ ꯏꯕꯦꯟ ꯀꯥꯏꯅꯕ ꯌꯥꯗꯦ꯫ ꯏꯁꯨ ꯃꯥꯡꯈꯤꯅꯤ ꯀꯟꯅ ꯁꯦꯟꯅꯔꯤ ꯃꯕꯣꯛ ꯑꯩꯁꯦ꯫ ꯁꯨꯃꯥꯏꯅ ꯇꯧꯅ ꯏꯃꯥ ꯀꯩꯊꯦꯜ ꯁꯣꯝ ꯂꯩꯔꯦ꯫ ꯏꯃꯥ ꯀꯩꯊꯦꯜ ꯑꯍꯥꯟꯕ ꯑꯣꯏꯗꯣꯏꯁꯦ ꯅꯝꯕꯔ 1꯫ ꯁꯥꯃꯨꯒ ꯎꯠꯁꯜꯂꯨꯅꯦ꯫ ꯁꯥꯃꯨꯒ ꯎꯠꯁꯟꯒꯦ, ꯁꯥꯃꯨ꯫ ꯁꯥꯃꯨ ꯃꯈꯣꯡ ꯐꯥꯎꯔ ꯂꯥꯛꯄꯒꯤ ꯐꯤꯕꯝꯅꯤ ꯁꯤꯅ꯫ ꯃꯥꯜꯂꯦ, ꯑꯗꯨ ꯃꯄꯥ ꯌꯧꯔꯦ꯫ ꯁꯤꯅ ꯑꯣꯚꯔ ꯕ꯭ꯔꯤꯖ ꯃꯈꯥ ꯂꯤꯠꯀꯗꯧꯔꯦ ꯍꯧꯖꯤꯛ ꯃꯌꯥꯝ꯫ ꯏꯃꯥ ꯀꯩꯊꯦꯜ ꯑꯅꯤꯁꯨꯕ, ꯑꯍꯨꯝꯁꯨꯕ ꯍꯥꯏꯗꯣꯏꯔꯥ ꯀꯩꯅꯣ ꯈꯪꯗ꯭ꯔꯦ, ꯑꯍꯨꯝꯁꯨꯕ ꯑꯣꯏꯗꯣꯏ ꯁꯤꯅ꯫ ꯑꯗꯨꯒ ꯁꯥꯃꯨꯁꯨ ꯂꯩꯔꯦ꯫ ꯁꯥꯃꯨꯁꯨ ꯆꯥꯎꯕ ꯍꯦꯟꯒꯠꯂꯛꯄ꯭ꯔꯥ ꯀꯩꯅꯣ ꯇꯧꯋꯦ꯫ ꯅꯣꯡ ꯆꯨꯕ ꯄꯣꯠꯊꯣꯛꯏꯔꯥ ꯈꯪꯗꯦ, ꯆꯥꯎꯈꯠꯂꯛꯑꯦ ꯉꯁꯤ ꯌꯥꯝ꯫ ꯁꯨꯃꯥꯏꯅ ꯂꯩꯔꯦ ꯃꯌꯥꯝ ꯍꯧꯖꯤꯛ꯫ ꯑꯍꯨꯝꯁꯨꯕ ꯀꯩꯊꯦꯜ ꯑꯣꯏꯗꯣꯏ ꯃꯥꯜꯂꯦ ꯁꯤꯅ꯫ ꯑꯁꯤꯅ ꯑꯃ, ꯑꯅꯤ, ꯑꯍꯨꯝꯁꯨꯕ ꯁꯤꯅ꯫ ꯑꯍꯨꯝꯁꯨꯕ꯫ ꯍꯧꯖꯤꯛ ꯂꯩꯔꯤꯁꯤꯅ ꯋꯥꯍꯦꯡ ꯂꯩꯀꯥꯏꯒꯤ ꯊꯣꯡꯒꯣꯡ, ꯗꯥꯏꯔꯦꯛ ꯊꯣꯡꯒꯣꯡꯗꯅꯤ꯫ ꯀꯣꯜ ꯌꯣꯟꯕ ꯄꯔꯦꯡꯅ ꯅꯥꯟꯅ ꯂꯩꯔꯦ꯫ ꯁꯣꯝ ꯅꯥꯀꯟꯗꯅ ꯇꯦꯔꯥ ꯔꯣꯝ ꯆꯠꯀꯗꯕ ꯂꯝꯕꯤ ꯂꯥꯏꯟꯗꯣ, ꯁꯣꯝꯗꯅ ꯑꯩꯈꯣꯏ ꯀꯩꯁꯥꯝꯄꯥꯠꯂꯣꯝꯗ ꯆꯠꯀꯗꯕ ꯂꯝꯕꯤꯗꯣ ꯆꯠꯀꯗꯣꯏꯅꯦ꯫ ꯃꯌꯥꯏ ꯂꯝꯕꯤ ꯋꯥꯕꯒꯥꯏ ꯌꯧꯗꯣꯏꯅꯦꯕ ꯌꯨꯝꯁꯤꯅ꯫ ꯋꯥꯕꯒꯥꯏ ꯒꯥꯔꯤ ꯇꯣꯡꯉꯒ ꯃꯦꯖꯤꯛ ꯇꯣꯡꯉ ꯆꯠꯇꯣꯏꯅꯦ꯫ ꯅꯝꯕꯣꯜ ꯅꯨꯡꯕꯣꯜ ꯀꯩꯀꯩ ꯁꯤꯗꯩꯗ ꯂꯣꯏꯅꯃꯛ ꯄꯥꯔꯀꯤꯡ, ꯃꯥꯂꯣꯝ ꯅꯨꯡꯂꯣꯝ ꯑꯣꯇꯣ ꯄꯥꯔꯀꯤꯡ꯫ ꯋꯥꯕꯒꯥꯏ ꯕꯁ ꯁꯤ ꯅꯠꯇꯦ, ꯑꯁꯣꯝꯅ ꯃꯦꯖꯤꯛ ꯄꯥꯔꯀꯤꯡ꯫ ꯃꯦꯖꯤꯛꯇ ꯁꯤꯅ ꯕꯁ ꯄꯥꯔꯀꯤꯡ ꯋꯥꯕꯒꯥꯏ꯫ ꯑꯗꯨꯗ ꯐꯨꯔꯤꯠ ꯍꯪꯒꯥꯝꯄꯥꯟ ꯂꯤꯠꯄ ꯑꯃ ꯅꯝꯕꯣꯜ ꯅꯨꯡꯕꯣꯜ ꯕꯤꯁꯦꯟꯄꯨꯔ ꯕꯁ ꯄꯥꯔꯀꯤꯡ꯫ ꯂꯩꯖꯔꯤꯕ ꯂꯣꯀꯦꯁꯟ꯫ ꯊꯥꯡꯒ, ꯊꯥꯡꯒ꯫ ꯀꯅꯥ ꯂꯩꯒꯦ? ꯌꯧꯁꯜꯂꯦ꯫ ꯀꯅꯥꯅꯣ? ꯑꯩꯈꯣꯏ ꯑꯩ ꯇꯥꯔꯦꯅꯦ꯫ ꯅꯪ ꯇꯥꯕ꯭ꯔꯥ? ꯏꯌꯥꯝꯕ꯫ ꯑꯩ ꯌꯥꯎꯔꯤꯅꯦ꯫ ꯑꯩ ꯌꯥꯎꯔꯤꯅꯦ꯫ ꯁꯤ ꯂꯩꯔꯦ ꯍꯧꯖꯤꯛ ꯃꯌꯥꯝ꯫ ꯂꯩꯕ ꯂꯣꯀꯦꯁꯟ ꯁꯤꯗꯅꯦ ꯑꯩꯈꯣꯏ ꯁꯤ ꯒꯥꯔꯤ ꯇꯣꯡꯉꯅꯤ ꯃꯌꯥꯝ꯫ ꯑꯗꯨꯗꯤ ꯏꯆꯤꯟ ꯏꯅꯥꯎ ꯃꯌꯥꯝ ꯄꯨꯝꯅꯃꯛ ꯌꯨꯝꯗ ꯑꯃꯨꯛ ꯍꯜꯂꯒꯦ꯫ ꯏꯆꯤꯟ ꯏꯅꯥꯎ ꯃꯌꯥꯝ ꯄꯨꯝꯅꯃꯛ ꯉꯁꯤꯒꯤ ꯀꯥꯟꯅꯕ ꯂꯥꯛꯁꯤꯟꯕꯤꯖꯔꯤ꯫ ꯕꯥꯏ ꯕꯥꯏ꯫ ꯑꯩ ꯍꯥꯟꯅ ꯑꯝꯇ ꯁꯠꯈꯤꯒꯦ꯫